ꯑꯩꯈꯣꯏ ꯃꯩꯇꯩ ꯄꯥꯉꯜ ꯍꯥꯏꯕ ꯖꯥꯇꯤꯁꯦ ꯑꯩꯈꯣꯏꯒꯤ ꯔꯤꯁꯣꯔꯁ ꯄꯥꯔꯁꯟꯁꯤꯡꯅꯁꯨ ꯆꯥꯎꯔꯥꯛꯄ ꯄꯟꯕꯤꯈ꯭ꯔꯦ꯫ ꯃꯅꯤꯄꯨꯔꯗ ꯑꯩꯈꯣꯏꯁꯦ ꯅꯤꯉꯣꯜ ꯂꯧꯔꯒ ꯆꯨꯝꯅꯒꯤ ꯅꯤꯉꯣꯜ ꯃꯋꯥ ꯑꯣꯏꯅ ꯁꯦꯇꯜ ꯇꯧꯔꯛꯈꯤꯕ ꯑꯗꯨ ꯈꯛꯅ ꯂꯣꯏꯕ ꯌꯥꯔꯣꯏ ꯍꯥꯏꯕꯁꯤꯅꯤ ꯑꯩꯈꯣꯏ ꯉꯁꯤꯒꯤ ꯌꯨꯠꯁꯤꯡꯗ, ꯁꯣꯁꯤꯌꯦꯜ ꯃꯦꯗꯤꯌꯥꯁꯤꯡꯗ ꯅꯩꯅꯔꯤꯕ ꯏꯆꯤꯜ ꯏꯅꯥꯎꯁꯤꯡꯗ ꯊꯝꯖꯅꯤꯡꯉꯤꯗꯤ꯫ ꯀꯔꯤꯒꯤꯅꯣ ꯍꯥꯏꯕ ꯃꯇꯝꯗ, ꯑꯩꯈꯣꯏ ꯃꯩꯇꯩ ꯄꯥꯉꯜꯁꯤꯡ ꯑꯁꯤꯗꯤ ꯆꯞ ꯆꯥꯅ ꯏꯅꯤꯡꯊꯧ, ꯃꯇꯝꯗꯨꯒꯤ ꯏꯅꯤꯡꯊꯧꯅ ꯑꯩꯈꯣꯏꯁꯦ ꯅꯤꯉꯣꯜ ꯄꯤꯕꯤꯕꯒ ꯂꯣꯏꯅꯅ ꯑꯩꯈꯣꯏꯒꯤ ꯑꯦꯗꯣꯞ ꯇꯧꯕ ꯍꯥꯏ ꯏꯪꯒ꯭ꯔꯥꯖꯤ ꯂꯣꯟꯗ, ꯑꯦꯗꯣꯞ ꯇꯧꯕꯤꯔꯝꯂꯒ ꯑꯩꯈꯣꯏꯁꯦ ꯁꯨꯊꯥꯡ ꯂꯥꯛꯄꯅꯦꯕ꯫ ꯇꯁꯦꯡꯅ ꯍꯥꯏꯔꯒꯗꯤ ꯑꯩꯈꯣꯏ ꯃꯗꯨꯗꯁꯨ ꯑꯩꯈꯣꯏ ꯄꯥꯉꯜ ꯉꯁꯤꯒꯤ ꯑꯁꯤꯒꯨꯝꯂꯕ ꯊꯧꯔꯝ ꯑꯁꯤꯗ ꯂꯦꯡꯕꯤꯔꯛꯄꯒꯤꯗꯃꯛ ꯑꯃꯗꯤ ꯗꯥꯏꯁꯀꯤ ꯂꯩꯇꯦꯡ ꯑꯣꯏꯕꯤꯕꯒꯤꯗꯃꯛꯇꯁꯨ ꯑꯁꯤꯅ ꯑꯩꯈꯣꯏꯒꯤ ꯃꯔꯛꯇ ꯅꯨꯡꯁꯤꯅꯗꯕꯒꯤ ꯑꯗꯨꯒꯨꯝꯕ ꯏꯅꯤꯃꯤꯇꯤꯒꯤ ꯐꯣꯝ ꯇꯧꯔꯛꯄ, ꯃꯌꯣꯜ ꯑꯃ ꯍꯨꯟꯒꯠꯂꯛꯄꯗꯧꯅ ꯇꯧꯕ, ꯃꯇꯝ ꯃꯇꯝꯒꯤ ꯃꯇꯨꯡ ꯏꯟꯅ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ, ꯏꯟꯇꯦꯂꯦꯛ ꯍꯥꯞꯇ꯭ꯔꯤ꯫ ꯑꯗꯨꯒ 7% ꯈꯛꯇꯅꯤ꯫ 1981 ꯁꯦꯟꯁꯁꯇ, 2011 ꯁꯦꯟꯁꯁꯇ ꯏꯝꯐꯥꯜ ꯏꯁꯇ ꯇꯥꯔꯤꯕ ꯁꯨꯝꯕꯅ ꯄꯤꯕꯅꯤ ꯇꯦꯕꯜꯁꯤ ꯖꯤꯔꯤꯕꯥꯝꯗ 34%, 134% ꯈꯨꯟꯗꯥꯏ꯫ ꯀꯛꯆꯤꯡ ꯗꯤꯁꯇ꯭ꯔꯤꯛꯇ 7.53% ꯈꯨꯟꯗꯥꯏ꯫ ꯄꯥꯉꯜꯅ ꯈ꯭ꯋꯥꯏꯗꯒꯤ ꯍꯦꯟꯅ ꯈꯨꯟꯗꯥꯔꯤꯕ ꯗꯤꯁꯇ꯭ꯔꯤꯛ ꯍꯥꯏ ꯊꯧꯕꯥꯜ ꯗꯤꯁꯇ꯭ꯔꯤꯛꯅꯤ꯫ ꯖꯤꯔꯤꯕꯥꯝ ꯅꯠꯇꯕ ꯉꯁꯤꯒꯤ ꯀꯟꯚꯦꯟꯁꯟꯁꯤꯒꯤ ꯃꯛꯁꯠ, ꯑꯦꯝ ꯑꯦꯟ ꯑꯣꯕꯖꯦꯛꯇꯤꯚ, ꯑꯩꯈꯣꯏꯅ ꯑꯩꯈꯣꯏꯒꯤ ꯁ꯭ꯇꯦꯇꯁꯁꯤ ꯐ꯭ꯌꯨꯆꯔꯗ ꯇꯨꯡꯗ ꯀꯔꯤ ꯑꯣꯏꯔꯛꯄ ꯌꯥꯒꯦ, ꯀꯔꯤ ꯑꯣꯏꯔꯛꯀꯗꯕꯅꯣ ꯍꯥꯏꯕꯒꯤ ꯑꯀꯤꯕ ꯃꯤꯄꯥꯏꯅꯕ ꯃꯅꯤꯄꯨꯔꯗ ꯂꯩꯔꯤꯕ ꯃꯩꯇꯩ ꯄꯥꯉꯜꯁꯤꯡꯁꯤ ꯑꯣꯜꯃꯣꯁ ꯑꯩꯈꯣꯏꯒꯤ ꯑꯆꯧꯕ ꯊ꯭ꯔꯦꯠ ꯑꯃ ꯑꯩꯈꯣꯏꯗ ꯌꯥꯝꯅ ꯇꯨꯡꯗ ꯑꯣꯏꯔꯛꯀꯗꯕ ꯐꯤꯕꯝ ꯑꯗꯨꯒꯨꯝꯕꯗꯨ ꯅꯩꯅꯔꯒ ꯑꯩꯈꯣꯏ ꯂꯦꯡ ꯃꯥꯟꯅꯅ ꯃꯩꯇꯩ ꯏꯆꯤꯟ ꯏꯅꯥꯎ ꯂꯩꯖꯔꯤꯕ ꯆꯠꯂꯤꯕꯁꯤꯡꯁꯤꯒ ꯈꯨꯠꯁꯝꯅꯔꯒ ꯑꯩꯈꯣꯏꯅ ꯑꯦꯅꯤ ꯀꯅꯥ ꯀꯅꯥꯒꯨꯝꯕ ꯖꯥꯇꯤ, ꯇ꯭ꯔꯥꯏꯕ ꯏꯆꯤꯟ ꯏꯅꯥꯎ ꯑꯣꯏꯔꯣ, ST ꯑꯣꯏꯔꯣ, ꯀꯅꯥ ꯀꯅꯥꯗꯁꯨ ꯇꯥꯟꯕꯗ ꯑꯩꯈꯣꯏꯅ ꯑꯌꯦꯠꯄꯁꯨ ꯄꯤꯗꯦ꯫ ꯑꯩꯈꯣꯏ we have no any obstruction. ꯇꯧꯕꯇꯕꯨ ꯑꯩꯈꯣꯏꯁꯨ ꯑꯞꯂꯤꯐꯃꯦꯟ ꯑꯣꯏꯅꯅꯕ ꯑꯩꯈꯣꯏꯒꯤ ꯃꯩꯇꯩ ꯄꯥꯉꯜꯁꯦ ꯑꯩꯈꯣꯏ one of the most backward ꯑꯣꯏꯕ, ꯈ꯭ꯋꯥꯏꯗꯒꯤ ꯍꯟꯊꯔꯕ ꯏꯀꯣꯅꯣꯃꯤꯀꯦꯂꯤ ꯕꯦꯛꯒ꯭ꯔꯥꯎꯟ, ꯏꯖꯨꯀꯦꯁꯅꯦꯂꯤ, ꯍꯤꯔꯝ ꯈꯨꯗꯤꯡꯗ ꯁꯣꯠꯊꯔꯕ ꯑꯁꯤꯒꯨꯝꯕ ꯑꯩꯈꯣꯏꯒꯤ ꯃꯩꯇꯩ ꯄꯥꯉꯜ, ꯄꯥꯉꯜ ꯍꯥꯏꯔꯤꯕ ꯖꯥꯇꯤꯁꯦ ꯃꯁꯤꯗꯁꯨ ꯑꯣꯜ ꯏꯟꯗꯤꯌꯥꯒꯤ ꯂꯤꯁꯇ, ꯁꯦꯗꯨꯜ ꯇ꯭ꯔꯥꯏꯕꯀꯤ ꯂꯤꯁꯇ ꯆꯜꯍꯟꯕꯤꯌꯨ ꯍꯥꯏꯕꯁꯤꯃꯇꯪꯗꯤ ꯑꯩꯈꯣꯏꯅ ꯃꯅꯤꯄꯨꯔꯒꯤ ꯑꯩꯈꯣꯏꯒꯤ ꯇꯣꯉꯥꯟ ꯇꯣꯉꯥꯟꯅ ꯇꯥꯔꯤꯕ ꯄꯥꯉꯜ ꯏꯆꯤꯟ ꯏꯅꯥꯎꯁꯤꯡꯁꯤꯕꯨ ꯇꯥꯁꯟꯖꯕ ꯑꯗꯨꯃꯥꯏꯅ ꯅꯨꯃꯤꯠꯅꯤ꯫ ꯐꯤꯕꯝꯗ ꯂꯥꯛꯑꯦ꯫ ꯃꯇꯨꯡꯗ ꯀꯔꯤ ꯇꯧꯒꯗꯒꯦ ꯍꯥꯏꯕꯗꯤ ꯑꯩꯈꯣꯏꯒꯤ ꯈꯨꯡꯒꯪ ꯄꯨꯝꯅꯃꯛ ꯂꯦꯡꯕꯤꯔꯒ ꯃꯌꯥꯝ ꯄꯨꯜꯂꯒ ꯋꯥꯔꯦꯞ ꯑꯃ, ꯑꯗꯨꯅ ꯑꯩꯈꯣꯏꯒꯤ ꯄꯣꯄꯨꯂꯦꯁꯟꯁꯦ ꯉꯁꯥꯏꯁꯨ ꯑꯣꯖꯥꯅ ꯊꯝꯕꯤꯔꯝꯕꯅꯤ꯫ ꯑꯩꯒꯤ ꯃꯃꯥꯡꯗ ꯂꯩꯔꯝꯃꯤ, ꯄꯥꯉꯜꯒꯤ ꯀꯥꯖꯤ ꯂꯩꯔꯝꯃꯤ, ꯄꯥꯉꯜꯒꯤ ꯑꯦꯗꯃꯤꯅꯤꯁꯇ꯭ꯔꯦꯁꯟ ꯇꯣꯉꯥꯟꯅ ꯊꯝꯂꯝꯃꯤ꯫ ꯑꯁꯤꯒꯨꯝꯕ ꯇꯨꯡꯗ ꯑꯩꯈꯣꯏꯅ ꯀꯔꯤ ꯑꯣꯏꯔꯛꯀꯗꯒꯦ ꯍꯥꯏꯕꯁꯤ ꯈꯪꯂꯛꯇ꯭ꯔꯦ꯫ ꯗꯣꯂꯥꯏ ꯊꯥꯡꯅꯅꯕ, ꯄꯥꯉꯜꯒꯤ ꯗꯣꯂꯥꯏ ꯊꯥꯡꯅꯅꯕ ꯂꯥꯛꯈꯤꯕ ꯇꯥꯏ ꯄꯨꯜꯂꯒ ꯂꯩꯔꯤꯕ ꯀꯃꯤꯁꯅꯔ ꯑꯣꯏꯔꯤꯕ ꯃꯌꯥꯝ ꯁꯤꯒꯤ ꯄꯣꯠꯁꯤ ꯈꯪꯃꯤꯟꯅꯔꯒ ꯃꯩꯇꯩ ꯄꯥꯉꯜ ꯁꯦꯗꯨꯜ ꯇ꯭ꯔꯥꯏꯕ ꯗꯤꯃꯥꯟ ꯇꯧ ꯂꯩꯒꯅꯤ꯫ ꯑꯗꯨꯕꯨ ꯑꯩꯅ ꯀꯟꯀ꯭ꯂꯨꯖꯟ ꯑꯣꯏꯅ ꯊꯝꯖꯒꯦ, ꯂꯤꯁꯥꯡ ꯁꯤꯠꯅ ꯉꯁꯤꯒꯤ ꯂꯥꯁ ꯗꯤꯀꯦꯠ ꯆꯍꯤ 10 ꯑꯩꯒꯤ ꯑꯥꯏꯗꯦꯟꯇꯤꯇꯤꯁꯦ ꯉꯥꯛꯃꯤꯟꯅꯕ ꯑꯃ ꯗꯔꯀꯥꯔ ꯂꯩꯔꯦ ꯍꯥꯏꯕꯗꯨꯅꯤ ꯑꯩꯈꯣꯏꯅ ꯃꯤꯌꯥꯝꯗ ꯊꯝꯖꯅꯤꯡꯉꯤꯁꯦ꯫ ꯃꯔꯝꯗꯤ ꯑꯩꯒꯤ ꯑꯥꯏꯗꯦꯟꯇꯤꯇꯤꯁꯤꯅ ꯃꯣꯗꯔꯦꯇꯔ ꯑꯣꯏꯕꯤꯒꯗꯧꯔꯤꯕ ꯁꯤꯡꯒꯥꯈꯣꯡ, ꯉꯁꯤꯒꯤ ꯑꯁꯤꯒꯨꯝꯂꯕ ꯃꯩꯇꯩ ꯄꯥꯉꯜꯁꯤꯡꯁꯤꯒꯤ ꯏꯀꯣꯅꯣꯃꯤꯀꯦꯜꯂꯤ ꯌꯦꯡꯉꯛꯄ ꯃꯇꯝꯗ, ꯑꯗꯨꯗꯒꯤ ꯍꯧꯖꯤꯛ ꯃꯅꯤꯄꯨꯔꯗ ꯑꯣꯏꯔꯛꯂꯤꯕ ꯑꯩꯈꯣꯏ ꯃꯌꯥꯝꯅ ꯈꯪꯕꯤꯔꯦ, ꯇ꯭ꯔꯦꯟ ꯂꯥꯛꯑꯅꯤ, ꯑꯦꯛ ꯏꯁ ꯄꯣꯂꯤꯁꯤ ꯂꯥꯛꯄꯗ ꯃꯅꯤꯄꯨꯔ ꯑꯃꯗꯤ ꯃꯥꯂꯦꯝꯒꯤ ꯍꯣꯡꯂꯛꯂꯤꯕ ꯆꯥꯎꯈꯠꯄꯒꯤ ꯂꯝꯖꯦꯟ ꯑꯁꯤꯗ ꯑꯩꯈꯣꯏ ꯃꯩꯇꯩ ꯄꯥꯉꯜꯁꯤꯡ ꯑꯁꯤꯅ ꯆꯥꯎꯈꯠ ꯆꯥꯎꯈꯠꯂꯕ ꯃꯄꯥꯟꯗꯒꯤ ꯂꯥꯛꯀꯗꯧꯔꯤꯕ ꯁꯥꯐꯨ ꯀꯌꯥ ꯑꯁꯤꯗ ꯃꯩꯇꯩ ꯄꯥꯉꯜꯁꯤꯡ ꯑꯁꯦ ꯑꯩꯈꯣꯏ ꯀꯌꯥꯝ ꯀꯨꯏꯅ ꯍꯤꯡꯕ ꯉꯝꯍꯧꯈꯤꯗꯒꯦ ꯍꯥꯏꯕꯒꯤ ꯁꯔꯚꯥꯏꯚꯦꯜꯗ ꯀꯣꯏꯁꯟ ꯑꯃ ꯂꯥꯛꯄꯗꯒꯤ ꯑꯩꯈꯣꯏ ꯁꯦꯗꯨꯜ ꯇ꯭ꯔꯥꯏꯕ ꯗꯤꯃꯥꯟ ꯀꯃꯤꯇꯤꯗ ꯌꯥꯝꯅ ꯑꯋꯥꯕ ꯑꯃꯒ ꯂꯣꯏꯅꯅ ꯑꯀꯤꯕ ꯑꯃ ꯎꯔꯛꯄꯗꯒꯤ ꯑꯩꯈꯣꯏꯅ ꯈꯟꯖꯔꯤꯕ ꯐꯥꯎꯖꯔꯤꯕ ꯃꯌꯥꯝ ꯑꯁꯦ ꯃꯩꯇꯩ ꯄꯥꯉꯜ ꯀꯝꯃꯨꯅꯤꯇꯤ ꯈꯨꯗꯤꯡꯃꯛꯇ ꯆꯞ ꯃꯥꯟꯅꯅ ꯐꯥꯎꯕꯤꯔꯕ꯭ꯔꯥ, ꯑꯩꯈꯣꯏꯅ ꯈꯟꯖꯔꯤꯕ ꯑꯁꯦ ꯃꯈꯣꯏꯗ ꯁꯄꯣꯔꯠ ꯂꯩꯔꯕ꯭ꯔꯥ ꯍꯥꯏꯕꯁꯦ ꯑꯩꯈꯣꯏ ꯈꯪꯗꯅ ꯑꯩꯈꯣꯏꯗ ꯆꯦꯟꯕꯅꯗꯤ ꯄ꯭ꯔꯖꯥꯒꯤ ꯁꯄꯣꯔꯠ ꯂꯩꯇ꯭ꯔꯒꯗꯤ ꯑꯩꯈꯣꯏꯅ ꯂꯥꯜꯂꯝꯕꯁꯨ ꯌꯥꯏ ꯍꯥꯏꯕꯁꯤ ꯈꯟꯖꯔꯒ ꯉꯁꯤꯒꯤ ꯄꯕ꯭ꯂꯤꯛ ꯀꯟꯚꯦꯟꯁꯟ ꯑꯁꯤ ꯀꯧꯖꯕꯅꯤ꯫ ꯋꯥꯔꯦꯞꯁꯦ ꯂꯧꯕ ꯂꯣꯏꯕ ꯐꯥꯎꯕ ꯑꯩꯈꯣꯏ ꯐꯝꯃꯤꯟꯅꯁꯤ ꯍꯥꯏꯕ ꯋꯥꯐꯝꯁꯤ ꯊꯝꯖꯔꯒ ꯑꯩ ꯁ꯭ꯋꯥꯏꯗ ꯁꯨꯝ ꯇꯦꯟꯁꯤꯟꯖꯒꯦ꯫ ꯑꯜꯍꯝꯗꯨꯂꯤꯜꯂꯥꯍ꯫ ꯃꯇꯝꯗꯨꯗꯗꯤ ꯑꯩꯈꯣꯏꯒꯤ ꯍꯥꯖꯤ ꯁꯥꯍꯕꯅ ꯑꯗꯨꯕꯨ ꯉꯁꯤꯗꯤ ꯒ꯭ꯌꯥꯟ ꯇꯥꯔꯛꯄꯗꯒꯤ ꯑꯩꯈꯣꯏ ꯄꯥꯉꯜꯁꯦ ꯚꯣꯠꯀꯤ ꯁꯦꯗꯨꯜ ꯇ꯭ꯔꯥꯏꯕ ꯗꯤꯃꯥꯟ ꯀꯃꯤꯇꯤꯅ ꯆꯪꯁꯤꯜꯂꯛꯀꯗꯕ ꯈꯣꯡꯖꯪ ꯇꯨꯡꯗ ꯉꯁꯤꯒꯤ ꯋꯥꯔꯦꯞ ꯑꯁꯦ꯫